ꯏꯅꯦꯅ ꯅꯪ ꯍꯪꯉꯝꯕꯅꯦ ꯑꯩꯗꯤ ꯉꯁꯥꯏ ꯆꯥꯛꯈꯨꯝꯗ ꯂꯩꯌꯦ ꯁꯨꯝ ꯊꯦꯡꯕꯗꯨꯗ ꯏꯅꯦꯅ ꯍꯪꯉꯝꯕꯩ ꯋꯥꯅꯤꯗ ꯊꯦꯡꯉꯕꯅꯤꯅ ꯇꯨꯝꯅꯕ ꯇꯧꯔꯁꯦ ꯇꯨꯝꯃꯁꯦ ꯂꯦꯝꯕꯤ 이네도 ngасꯥꯏꯉꯩ ꯂꯩꯕ ꯎꯗꯦ ꯀꯥꯏ ꯆꯠꯀꯅꯤ ꯍꯥꯏꯔꯝꯒꯦ ꯈꯪꯗꯦꯅꯦ ꯑꯩꯁꯨ ꯐꯣꯟ ꯇꯧꯕꯁꯨ ꯁꯨꯡꯄꯥꯏ ꯄꯥꯏꯔꯛꯇꯦ ꯀꯩꯗꯧꯔꯒꯦ ꯆꯤꯡꯂꯦꯝꯕꯤ 이네도 ꯂꯩꯕ ꯎꯗꯦ ꯍꯥ ꯅꯣꯏꯗ ꯀꯥꯏꯗ ꯆꯠꯀꯅꯤꯒ ꯍꯥꯏꯔꯝꯒꯦ ꯈꯪꯗꯦꯅꯦ ꯑꯩꯈꯣꯏꯁꯨ ꯐꯔꯦꯁꯦ ꯃꯥꯏ ꯂꯥꯛꯆꯅꯤꯗ ꯀꯥꯏ ꯀꯥꯏꯗꯅ ꯆꯠꯄ ꯃꯥꯏ ꯑꯣꯏꯖꯔꯝꯅꯤꯗ ꯊꯧꯇꯧꯕꯒꯤꯅꯦ ꯄꯣꯠ ꯆꯩ ꯂꯪꯁꯤꯜꯂꯨꯁꯤꯜꯂꯣ ꯅꯣꯏ ꯄꯣꯠ ꯆꯩꯁꯤꯡꯗꯣ ꯁ꯭ꯋꯥꯏꯗ ꯉꯥꯛꯇꯪ ꯊꯝꯃꯨꯁꯤ ꯇꯣꯝꯕ ꯑꯩꯅ ꯇꯧꯒꯗꯧꯔꯤꯕ ꯊꯕꯛꯁꯦ ꯈꯔꯗꯤ ꯂꯨꯅ ꯊꯣꯛꯀꯅꯤ ꯏꯇꯥꯎ ꯑꯗꯣ ꯍꯣꯔꯦꯟ ꯊꯧ ꯇꯧꯕ ꯍꯧꯔꯛꯑꯗꯤ ꯇꯨꯃꯤꯟ ꯇꯨꯃꯤꯟ ꯂꯩꯌꯨꯀꯣ ꯍꯣꯏ ꯏꯇꯥꯎ ꯑꯝꯇ ꯀꯤꯕ ꯄꯣꯛꯄ ꯌꯥꯗꯦꯀꯣ ꯐꯔꯦ ꯑꯗꯨꯒꯤ ꯄꯣꯠ ꯆꯩꯗꯣ ꯅꯣꯏ ꯑꯁꯤꯗ ꯊꯝꯃꯨꯔꯣ ꯌꯥꯔꯦ ꯍꯣꯏ ꯏꯇꯥꯎ ꯂꯦꯝꯕꯤ ꯂꯥꯁꯦ ꯈꯔ ꯋꯥꯇꯧ ꯃꯥꯜꯂꯤꯗ ꯑꯩ ꯂꯥ ꯍꯦꯛꯂꯛꯀꯦ ꯂꯩꯔꯝꯃꯣ ꯊꯨꯅ ꯂꯥꯛꯎꯀꯣ ꯆꯤꯡꯂꯦꯝꯕꯤ ꯆꯤꯡꯂꯦꯝꯕꯤ ꯑꯩ ꯃꯅꯤꯡ ꯏꯟꯅꯔꯣ
ꯑꯩꯕꯨ ꯐꯥꯖꯤꯜꯂꯒ ꯊꯝꯃꯤꯁꯦ ꯑꯩꯕꯨ ꯊꯥꯗꯣ ꯊꯣꯏꯕ ꯀꯩꯅꯣ ꯅꯪꯅ ꯆꯤꯡꯂꯦꯝꯕꯤꯗ ꯇꯧꯔꯤꯁꯦ ꯋꯥ ꯉꯥꯡꯒꯅꯨ ꯃꯥ ꯍꯧꯖꯤꯛ ꯆꯤꯡꯂꯦꯝꯕꯤ ꯑꯣꯏꯗ꯭ꯔꯦ ꯊꯣꯏꯕꯤꯆꯥꯒꯤ ꯊꯋꯥꯏꯗ ꯃꯉꯣꯟ ꯆꯪꯈ꯭ꯔꯕꯅꯤ ꯑꯗꯨ ꯍꯦꯛꯇ ꯌꯥꯕ꯭ꯔꯕ ꯀꯃꯥꯏꯅ ꯆꯪꯗꯣꯏꯅꯣꯕ ꯑꯍꯦꯟꯕ ꯅꯪ ꯋꯥ ꯌꯥꯝ ꯉꯥꯡꯒꯅꯣ ꯍꯧꯖꯤꯛ ꯉꯥꯡꯅ ꯂꯩꯕꯩ ꯃꯇꯝ ꯅꯠꯇꯦ ꯊꯕꯛꯁꯤꯅ ꯃꯔꯨꯅꯤ ꯇꯣꯝꯕ ꯁꯤ ꯊꯕꯛꯁꯦ ꯇꯧꯁꯜꯂꯨ ꯍꯣꯏ ꯇꯥꯎ ꯀꯩꯅꯣ ꯇꯧꯏꯁꯤꯅ ꯆꯤꯡꯂꯦꯝꯕꯤ ꯅꯪꯗꯤ ꯃꯐꯝꯁꯤꯗ ꯂꯩꯒꯗꯕ ꯅꯠꯇꯦ ꯅꯪꯒꯤ ꯅꯐꯝꯗꯤ ꯂꯥꯏꯔꯝꯅꯤꯡꯒꯅꯤ ꯅꯪ ꯑꯩꯒꯤ ꯃꯔꯝꯗ ꯉꯥꯡꯕꯒꯤ ꯀꯩ ꯃꯊꯧ ꯇꯥꯒꯦ ꯑꯩꯕꯨ ꯊꯥꯗꯣ ꯅꯪꯅ ꯄꯥꯝꯃꯤꯁꯤ ꯀꯩꯅꯣ ꯈꯨꯠꯁꯤꯗ ꯂꯩꯕ ꯃꯤꯑꯣꯏ ꯈꯨꯗꯤꯡꯃꯛ ꯑꯩꯒꯤ ꯂꯩꯗ ꯉꯥꯛꯇꯅꯤ ꯃꯈꯣꯏꯁꯤꯡ ꯑꯁꯤ ꯅꯪꯅ ꯃꯤ ꯍꯥꯠꯇꯣꯔꯕꯁꯤꯒꯤ ꯃꯔꯝ ꯀꯔꯤ ꯀꯩꯅꯣ ꯃꯁꯤ ꯅꯨꯄꯥꯁꯤꯅ ꯍꯧꯖꯤꯛꯐꯥꯎ ꯂꯥꯛꯇ꯭ꯔꯤꯁꯤꯕꯣ ꯑꯁ ꯅꯨꯃꯤꯠꯁꯦ ꯁꯨꯝ ꯇꯥꯁꯜꯂꯛꯀꯗꯧꯔꯦꯕ ꯑꯁ ꯑꯣꯟꯊꯣꯛꯅ ꯍꯩꯅꯔꯣꯏꯗꯧꯔꯤꯗ ꯇꯧꯏꯁꯦ ꯑꯩꯅ ꯁꯤꯗ ꯂꯩꯁꯦ ꯌꯨꯝꯒꯤ ꯃꯤꯅꯒ ꯎꯔꯗꯤ ꯕꯦꯔꯥ ꯀꯥꯟꯅꯔꯅꯤꯕꯁꯦ ꯑꯁ ꯂꯥꯛꯇꯤ ꯂꯥꯛꯑꯦꯗꯅ ꯂꯥꯛꯀꯦ ꯁꯅꯨꯕ ꯈꯪꯅꯤ ꯅꯪ ꯁꯋꯥꯗꯤ ꯈꯨꯃꯥꯒꯤ ꯊꯕꯝ ꯆꯠꯊꯣꯛꯗꯨꯅ ꯊꯦꯡꯗꯣꯛꯈ꯭ꯔꯦ ꯁꯥꯎꯋꯦ ꯑꯩꯗꯤ ꯀꯩꯒꯤ ꯁꯥꯎꯏꯕ ꯅꯪꯅ ꯁꯥꯎꯕꯗꯣ ꯑꯩ ꯅꯨꯡꯉꯥꯏꯇꯦꯕ ꯁꯥꯎꯅꯨꯕꯁꯦ ꯅꯪ ꯐꯥꯎ ꯂꯩꯕ꯭ꯔꯥ ꯑꯩꯅ ꯁꯥꯎꯔꯒ ꯑꯗꯨꯗꯤ ꯅꯪꯅ ꯁꯥꯎ ꯐꯅꯕ ꯅꯪꯅ ꯄꯥꯝꯖꯕ ꯄꯣꯠꯇꯣ ꯆꯥꯔꯁꯤꯗꯅ ꯉꯝꯃꯔꯣꯏ ꯆꯣ ꯅꯪ ꯅꯊꯟ ꯆꯥꯎꯆꯣ ꯑꯣ ꯑꯗꯨꯗꯤ ꯅꯪ ꯆꯥꯔꯔꯣꯏꯕ ꯐꯔꯦ ꯑꯗꯨꯗꯤ ꯑꯩ ꯏꯊꯟꯇ ꯆꯥꯒꯦ ꯅꯪ ꯍꯣꯔꯦꯟ ꯌꯦꯡ ꯂꯩꯔꯣꯀꯣ ꯑꯗꯨꯗꯤ ꯑꯗꯨꯗꯤ ꯇꯠꯂꯦ ꯍꯣ ꯑꯗꯨꯗꯤ ꯆꯠꯂꯁꯤ ꯂꯥꯛꯑꯣ
ꯊꯣꯏꯕꯤꯆꯥ ꯁꯤꯗ ꯑꯝꯇ ꯂꯥꯎꯅꯦ ꯀꯩ ꯍꯥꯏꯒꯦ ꯑꯁꯦꯡꯕ ꯅꯨꯡꯁꯤꯕ ꯍꯥꯏꯁꯤ ꯌꯥꯗꯦꯅꯦꯀꯣ ꯍꯦꯛꯇ ꯊꯨꯡꯅꯩꯌꯦꯕ 이봉아 ꯅꯪꯅ ꯒ꯭ꯔꯤꯛ 이땅 언메 야비베 완 ꯑꯗꯨꯕꯨꯗꯤ ꯅꯨꯡꯁꯤꯕ ꯐꯪꯅꯕ ꯍꯥꯏꯗꯅ ꯑꯩꯁꯨ ꯑꯅꯝꯗꯤ ꯈꯛꯀꯟꯈ꯭ꯔꯦꯗꯅ ꯂꯩꯁꯥꯔꯤꯉꯩ ꯃꯇꯝꯗꯤ ꯍꯧꯈ꯭ꯔꯦ ꯌꯨꯝ ꯄꯥꯟꯕꯒꯤ ꯂꯝꯕꯤꯗ ꯂꯥꯛꯑꯕꯅꯤꯅ ꯑꯋꯥ ꯅꯨꯡꯉꯥꯏ ꯌꯥꯃꯤꯟꯅꯗꯕꯅꯦ ꯑꯗꯨꯅꯤꯅꯦ ꯃꯇꯝꯒꯤ ꯃꯇꯨꯡ ꯏꯟꯅ ꯃꯃꯥ ꯃꯄꯥ ꯍꯥꯏꯕꯗꯣ ꯁꯣꯏꯗꯅ ꯑꯣꯏꯔꯗꯕꯅꯤ ꯑꯁ ꯃꯁꯥꯁꯤꯒ ꯀꯌꯥꯗꯤ ꯏꯀꯥꯏꯗ꯭ꯔꯤꯅꯦ ꯌꯦꯡꯉꯨꯅꯦ ꯗꯥ ꯀꯩꯗꯧꯔꯒꯦ ꯉꯁꯤꯗꯤ ꯉꯟꯅ ꯍꯜꯂꯛꯏꯅ ꯍꯛꯆꯥꯡꯁꯦ ꯈꯔ ꯅꯨꯡꯉꯥꯏꯇ꯭ꯔꯦ ꯀꯩ ꯑꯣꯏꯅꯅꯣ ꯑꯔꯨꯕ ꯂꯩꯅꯥꯅꯤꯗ ꯑꯗꯨꯗꯤ ꯗꯣꯛꯇꯔ ꯌꯦꯡꯊꯣꯛꯎꯁꯤꯗꯅ ꯗꯣꯛꯇꯔꯅ ꯌꯦꯡꯕꯗ ꯐꯅꯤ ꯍꯥꯏꯕ ꯂꯩꯅꯥ ꯅꯠꯇ꯭ꯔꯦꯗ ꯑꯗꯨꯗꯤ ꯀꯔꯝꯕ ꯂꯩꯅꯥꯅꯣ ꯑꯣ ꯅꯨꯡꯁꯤꯕꯩ ꯂꯩꯅꯥ 이스 ꯇꯟꯖꯥꯁꯤꯗ ꯇꯟꯖꯗ꯭ꯔꯥ ꯑꯩꯗꯤ ꯏꯄꯥꯒ ꯄꯥꯈꯠꯂꯨꯔꯦꯕ ꯇꯥꯃꯣ ꯍꯟꯕꯤꯔꯛꯑꯦ ꯆꯥꯛ ꯆꯥꯅꯕ ꯇꯧꯁꯦ ꯑꯩ ꯆꯥꯛ ꯊꯤꯔꯨꯈꯤꯒꯦꯀꯣ ꯐꯤꯔꯣꯜ ꯍꯣꯡꯗꯣꯛꯄꯤꯔꯝꯃꯣ ꯑꯩ ꯆꯥꯅꯤꯡꯗꯦ ꯇꯥꯃꯣ ꯀꯩꯀꯩ ꯆꯥꯁꯤꯟꯕꯤꯔꯨꯔꯒꯦ ꯇꯥꯃꯣ ꯈꯔꯗ ꯑꯣꯏꯁꯨ ꯆꯥꯅꯕ ꯇꯧꯁꯦ ꯑꯩ ꯆꯥꯛ ꯂꯧꯊꯣꯛꯎꯈꯤꯒꯦ ꯍꯦ ꯉꯥꯏꯈꯣ ꯑꯩ ꯆꯥꯅꯤꯡꯗꯦ ꯍꯥꯏꯁꯤ ꯀꯅꯥꯗꯅꯣ ꯆꯥꯅꯤꯡꯗꯦꯗꯤ ꯆꯥꯅꯤꯡꯗꯦꯗꯅ ꯅꯊꯧ ꯌꯥꯝ ꯂꯩꯇꯗꯤ ꯅꯊꯟ ꯆꯧꯁꯤꯁꯨ ꯅꯪꯁꯤ ꯀꯩꯒꯤꯅꯣ ꯑꯩꯅ ꯑꯁꯨ ꯌꯥꯝ ꯅꯨꯡꯁꯤꯔꯤꯁꯦ ꯑꯁꯦꯡꯕꯅꯤ ꯅꯪꯁꯦ ꯅꯣꯡꯃꯒꯤ ꯍꯦꯛ ꯎꯍꯧꯗꯕꯗ ꯂꯩꯕ ꯉꯝꯗꯦ ꯑꯗꯣ ꯏꯕꯥꯅꯤ ꯀꯩ ꯅꯨꯃꯤꯠꯇ ꯆꯦꯟꯁꯤ ꯍꯥꯏꯅꯣ ꯁꯤ ꯈꯨꯝꯃꯣ ꯑꯁꯦꯡꯕꯩꯔꯅꯦ ꯇꯥꯃꯣ ꯏꯕꯦꯝꯃ ꯅꯪꯅ ꯑꯩꯒꯤꯗꯤ ꯑꯔꯣꯏꯕꯅꯤ ꯌꯨꯝꯗ ꯂꯩꯔꯤꯕ ꯑꯃꯗꯨꯅ ꯀꯃꯥꯏꯅ ꯇꯧꯕ ꯑꯃꯗꯨꯅ ꯑꯃꯒꯤ ꯊꯣꯛꯄ ꯌꯥꯕꯨ ꯌꯥꯒꯗ꯭ꯔꯣ ꯌꯥꯗ꯭ꯔꯒꯅ ꯀꯥꯎꯔꯒ ꯇꯥꯟꯒꯗꯕꯅꯤ ꯀꯩꯅꯣ ꯉꯝꯕꯨ ꯉꯝꯒꯗ꯭ꯔꯅꯦ ꯋꯥꯅꯤ ꯀꯩꯅꯣ ꯀꯩꯗꯧꯕꯩ ꯉꯝꯃꯣꯏꯗꯣꯏꯅꯣ ꯊꯧꯅꯥ ꯌꯥꯝ ꯐꯩꯀꯣ ꯅꯨꯄꯥ ꯌꯥꯝ ꯃꯥꯜꯂꯤꯀꯣ ꯊꯧꯅꯥꯒꯤ ꯋꯥꯗꯤ ꯍꯥꯏꯗꯅ ꯀꯥꯟꯗꯦꯗ ꯅꯨꯄꯥꯅꯤ ꯀꯩꯅꯣ ꯑꯩꯅ ꯀꯩꯗꯧꯔꯛꯀꯦ ꯍꯥꯏꯕꯗꯨ ꯌꯦꯡꯉꯨ ꯍꯥꯏ ꯂꯝꯍꯦꯟꯕꯤ ꯂꯝꯀꯠꯄꯤ ꯅꯅꯥꯗꯣ ꯇꯥꯗ꯭ꯔꯣ ꯁꯠ ꯁꯠ ꯊꯣꯛꯂꯛꯎ ꯂꯥꯎ ꯇꯥꯃꯣ ꯍꯣꯏ ꯀꯩꯗꯧꯔꯒꯦ ꯁꯤ ꯂꯥꯎꯅꯦ ꯅꯪ ꯃꯤꯉꯣꯟꯗ ꯀꯩ ꯍꯥꯏꯔꯨꯒꯦ ꯅꯪꯅ ꯅꯊꯧ ꯂꯩꯇꯕꯤꯗ ꯃꯤ ꯃꯌꯨꯝꯗ ꯆꯠꯂꯒ ꯀꯔꯤꯅꯣ ꯅꯪ ꯍꯥꯏꯔꯤꯗꯨꯕꯣ ꯍꯥꯏ ꯅꯆꯤꯟꯗꯨ ꯈꯨꯝꯃꯨꯅꯦ ꯑꯩꯅ ꯅꯨꯄꯤ ꯀꯣꯏꯗꯕ ꯅꯪꯒꯤ ꯀꯔꯤ ꯅꯊꯧ ꯂꯩꯒꯦ ꯍꯥ ꯅꯪꯒꯤ ꯀꯔꯤ ꯅꯊꯧ ꯂꯩꯒꯦ ꯅꯪ ꯅꯆꯥ ꯌꯥꯎꯗꯕ ꯅꯪꯒꯨꯝꯕꯅ ꯑꯩꯒꯤ ꯈꯨꯡꯒꯨꯜ ꯆꯥꯗꯥ ꯅꯧꯗꯥ ꯄꯨꯝꯅꯃꯛ ꯃꯨꯠꯄꯗ ꯅꯠꯇ꯭ꯔꯣ ꯅꯪꯅ ꯄꯥꯝꯃꯤꯁꯦ
Tamo! Tamo! Lupa sam to shi pibiramu ba. Hai, namai kai khangdra na ha. Mini lei je na. Tamo! Ay hakjang se nungai mandana tawbani. Sija ko nangda. Nangda siga pira daw nei. Tabak suning da bagi na sinari ni ha. Tabak suju silo. Ah. Hidak siagi lupa sam pingko. Hoi. Nang na pad nang layang na ba sel sinamra na. Tongombe. Tamo! Ay nga sari ko is nang nana tar ha. Tamo! Ay nga hak uiringay da tahawdre. Kari. Tahawdre kai. Hoy, nang na maram waraga ay je nang na potandra bani kango. Migi masana. Ima pabung na kauraga. Ay nungarang nga kanbro. Ay siyo. Mapa ito wanda nati. Masipo na magse. Nang natuan mga akta na. Nang yung sila lang sa kusalaw. No. Tamo! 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 Ay nang ginupine. Kaygino, mathongok to bawa mayam hangbiri duba.